ꯅꯪ ꯕꯣꯔꯥ ꯄꯥꯏꯔ ꯆꯠꯂꯒꯦ ꯍꯥꯏꯕ꯭ꯔꯣ? ꯀꯩꯅꯣꯗ ꯁꯣꯔꯣꯛꯇꯁꯨ ꯃꯌꯥꯝ ꯐꯅꯌꯥꯝ ꯇꯥꯔꯝꯒꯅꯤ꯫ Good morning, guys. Welcome back to my channel. ꯃꯌꯥꯝ ꯅꯨꯡꯉꯥꯏꯕꯤꯔꯤꯅ ꯈꯜꯂꯤ꯫ ꯉꯁꯤꯗꯤ ꯁꯟꯗꯦꯅꯦ, ꯑꯗꯨꯗ ꯁꯟꯗꯦꯁꯤꯗ ꯇꯧꯔꯤ ꯃꯌꯥꯝꯁꯦ ꯌꯦꯡꯉꯨ꯫ ꯑꯩꯒꯤ ꯁꯥꯔꯇꯤꯐꯤꯀꯦꯠ ꯅꯨꯡ, ꯑꯗꯒꯤ ꯃꯥꯔꯛꯁꯤꯠ ꯃꯌꯥꯝ ꯑꯃ ꯖꯦꯔꯣꯛꯁ ꯀꯔꯝ ꯀꯔꯝꯕ ꯂꯩꯈꯤꯒꯦꯅ ꯌꯦꯡꯉꯤ, ꯆꯦꯛ ꯇꯧꯔꯝꯃꯤꯅꯦꯕ꯫ ꯑꯩ ꯐꯣꯝ ꯑꯃꯇ ꯁꯨꯝ ꯊꯥꯖꯤꯟꯒꯦꯅ꯫ ꯑꯩꯈꯣꯏꯒꯤ DMUꯒꯤ, DMU ꯙꯅꯃꯟꯖꯨꯔꯤ ꯌꯨꯅꯤꯚꯔꯁꯤꯇꯤꯒꯤ ꯄꯣꯁ ꯃꯌꯥꯝ ꯑꯃ ꯀꯧꯔꯤꯗꯅ, ꯑꯗꯨꯗ ꯁꯨꯝ ꯑꯦꯄ꯭ꯂꯥꯏ ꯇꯧꯒꯦꯅ ꯇꯧꯔꯤꯅꯦꯕꯀꯣ꯫ ꯑꯗꯨꯕꯨ ꯍꯌꯦꯡ ꯐꯖꯅ ꯅꯤꯌꯣꯝ ꯆꯨꯝꯅ ꯈꯟꯕꯤꯔꯛꯑꯗꯤ ꯌꯥꯝꯅ ꯐꯒꯅꯤ, ꯅꯠꯇ꯭ꯔꯒꯗꯤ ꯁꯤꯗꯤ ꯍꯥꯏꯕꯗꯤ ꯅꯨꯡꯉꯥꯏꯔꯔꯣꯏ ꯀꯣ꯫ ꯑꯗꯨꯅ ꯀꯔꯝ ꯀꯔꯝꯕ ꯑꯩꯒꯤ ꯖꯦꯔꯣꯛꯁ ꯃꯌꯥꯝ ꯑꯃ ꯀꯥꯞꯄꯒꯗꯤ ꯂꯩꯈꯤꯕꯅꯦꯕ, ꯑꯩꯒꯤ ꯁꯥꯔꯇꯤꯐꯤꯀꯦꯠ ꯃꯌꯥꯝ ꯑꯃꯒꯤ꯫ ꯑꯗꯨꯗ ꯆꯦꯛ ꯇꯧꯔꯝꯃꯤꯅꯤ꯫ ꯅꯥꯇꯣꯟ ꯐꯨꯟꯕꯗꯒꯤ ꯑꯃꯨꯛ ꯈꯔ ꯈꯔ ꯁꯨꯝ ꯉꯪꯉꯤꯖꯨꯔꯕ꯫ ꯑꯣ, ꯇꯟ ꯑꯣꯕ ꯆꯥꯈꯤꯗꯣꯏꯔꯥ? ꯇꯟ ꯀꯌꯥ ꯆꯥꯈꯤꯅꯤ ꯍꯥꯏꯔꯣ? ꯑꯗꯨꯒꯤ ꯃꯇꯨꯡ ꯏꯟꯅ ꯕꯕꯥ ꯍꯧꯔꯛꯇꯣꯏꯅꯦ꯫ ꯈꯪꯗꯤꯌꯦ꯫ ꯈꯪꯗꯤꯌꯦ꯫ ꯃꯌꯣ ꯆꯥꯗ꯭ꯔꯕ? ꯉꯁꯤ ꯂꯧꯗꯦ꯫ ꯀꯔꯤꯅꯣ ꯂꯧꯗꯣꯏꯁꯦ? MYJ 5꯫ ꯑꯩꯈꯣꯏ ꯅꯥꯎꯒꯤ ꯇꯟꯁꯦ ꯃꯥꯅ ꯃꯣꯏꯗꯥꯅ ꯍꯦꯟꯖꯤꯜꯂꯦ ꯍꯥꯏꯕ꯭ꯔꯥ, ꯀꯩꯅ ꯍꯦꯟꯖꯤꯜꯂꯦ ꯍꯥꯏꯕꯅꯣ ꯈꯪꯗꯦ꯫ ꯃꯣꯏꯗꯥ꯫ ꯐꯖꯔꯤꯗꯨ꯫ ꯈꯔ ꯀꯨꯏꯅꯒ ꯏꯪꯊꯔꯒ ꯆꯥꯔꯗꯤ ꯌꯥꯗꯦꯒ ꯇꯧꯋꯦ꯫ ꯆꯥꯛꯇꯨꯒ ꯀ꯭ꯋꯥꯀꯩꯊꯦꯜ ꯆꯠꯂꯒꯦ ꯍꯥꯏꯔꯕ? ꯅꯕꯥꯅꯤ ꯍꯥꯏꯅꯩꯗꯣ? ꯆꯥꯛ ꯄꯨꯔ ꯆꯠꯂꯒꯦ꯫ ꯆꯥꯛ ꯄꯨꯔꯒ ꯑꯣꯏꯅ? ꯏꯕꯦꯆꯥ ꯉꯟꯅ ꯂꯥꯛꯀꯅꯤ ꯍꯥꯏꯕ꯭ꯔꯕ? ꯍꯥꯏ꯫ ꯆꯥꯛ ꯆꯥꯗꯕꯤ ꯂꯥꯛꯀꯅꯤꯅ ꯃꯥꯗꯤ꯫ ꯆꯥꯛ ꯆꯥꯗꯕꯤ ꯂꯥꯛꯇꯣꯏꯕ ꯅꯪꯗꯤ? ꯁꯣꯝꯒꯤ ꯆꯥꯛ ꯂꯥꯛꯑꯣ꯫ ꯑꯕꯨꯡꯉꯣ꯫ ꯅꯝꯗ꯭ꯔꯁꯨ ꯌꯥꯅꯤꯌꯦ, ꯇꯞꯅ ꯑꯗꯨꯝ꯫ ꯅꯪ ꯁꯨꯝ ꯅꯝꯖꯟ ꯊꯝꯃꯦ, ꯀꯥꯞꯄꯛꯑꯦ꯫ ꯑꯦ, ꯀꯩ ꯅꯨꯃꯤꯠꯅꯣ ꯍꯥ? ꯑꯅꯣꯛꯀ ꯎꯞꯄꯝꯃꯤꯗꯨꯅ ꯁꯪꯁꯥꯔ ꯃꯈꯥꯗꯥꯡ ꯑꯣꯟꯅꯗꯅꯕ꯫ ꯑꯩꯒꯤ ꯅꯥꯇꯣꯟꯁꯦ ꯕꯦꯔꯥ ꯂꯩꯔꯦ꯫ ꯐꯨꯑꯒ ꯂꯪꯁꯤꯈꯤꯗꯗꯤ ꯌꯥꯔꯣꯏ꯫ ꯇꯥꯃꯣꯗꯤ ꯁꯤ ꯁꯥꯟꯅꯈ꯭ꯔꯦ, ꯏꯁꯤꯡ ꯁꯥꯟꯅꯈ꯭ꯔꯦ꯫ ꯇꯥꯃꯣꯗꯤ꯫ ꯄꯤꯔꯝꯒꯅꯨꯀꯣ꯫ ꯀꯗꯥꯏ, ꯀꯗꯥꯏ, ꯌꯦꯡꯒꯦ, ꯌꯦꯡꯒꯦ, ꯌꯦꯡꯒꯦ꯫ ꯏ ꯀꯥꯞꯄꯦ ꯁꯤꯗꯤ꯫ ꯌꯥꯝ ꯍꯩꯔꯦ꯫ ꯌꯥꯝ ꯍꯩꯔꯦ꯫ ꯑꯩꯈꯣꯏ ꯀꯩꯅꯣꯅ ꯐꯣꯟ ꯅꯝꯕꯔ ꯄꯤꯔꯛꯑꯦ, JTOꯒꯤ, BSNLꯒꯤ꯫ ꯋꯥꯔꯤ ꯁꯥꯟꯅꯔꯦ꯫ ꯑꯗ ꯃꯣꯏ ꯂꯥꯏꯟ ꯁꯥꯏꯄ꯭ꯔꯧꯗꯒꯤꯅ ꯑꯦꯌꯥꯔꯄꯣꯔꯠ ꯐꯥꯎꯒꯤꯁꯦ ꯂꯥꯏꯟ ꯀꯟꯅ ꯆꯦꯛ ꯇꯧꯔꯤ ꯍꯥꯏꯕꯀꯣ꯫ ꯅꯨꯃꯤꯠ ꯍꯨꯝꯅꯤ ꯃꯔꯤꯅꯤ ꯁꯨꯔꯦ ꯍꯥꯏꯕ꯫ ꯍꯥꯏꯕꯁꯨ ꯄꯨꯂꯥꯁꯨ ꯇꯠꯇꯕ꯫ ꯍꯥ? ꯑꯗꯣ ꯃꯅꯨꯡꯗ ꯂꯨꯖ, ꯍꯥꯏꯗꯤ ꯃꯅꯨꯡꯒꯤ ꯐꯥꯏꯕꯔ ꯃꯔꯛꯇꯣ ꯋꯥꯌꯔ ꯃꯌꯥꯝ ꯄꯨꯔ ꯆꯠꯂꯤꯅꯤꯅ, ꯃꯗꯨꯗ ꯂꯨꯖ ꯑꯣꯏꯔꯤꯔꯥ ꯀꯩꯅꯣ ꯇꯧꯔꯤꯔꯥ ꯃꯣꯏꯁꯨ ꯊꯤꯔꯤ ꯍꯥꯏꯕ ꯀꯟꯅ꯫ ꯑꯗꯣ ꯅꯣꯡ ꯅꯤꯅꯤꯗ ꯉꯥꯏꯕꯤꯌꯣꯅ ꯍꯥꯏꯔꯤ꯫ ꯑꯗꯨꯅ ꯑꯩꯒꯤ ꯏꯟꯇꯔꯅꯦꯠ ꯀꯅꯦꯛꯁꯟꯁꯦ ꯅꯨꯃꯤꯠ ꯅꯤꯅꯤꯒꯨꯝꯕ ꯆꯪꯈꯤꯗꯣꯔꯤꯀꯣ ꯁꯦꯝꯕꯗ꯫ ꯂꯣꯏꯅꯃꯛ ꯇꯥꯔꯦ, ꯂꯣꯏꯅꯃꯛ ꯇꯥꯔꯦ꯫ ꯑꯩꯕꯨ ꯆꯪꯈꯤꯗ꯭ꯔꯅꯦ? ꯆꯪꯉꯣꯏ꯫ ꯀꯩꯗꯧꯗꯣꯏꯅꯣꯗ? ꯆꯥꯛꯁꯨ ꯆꯥꯔꯨꯗꯕ ꯑꯩꯅ꯫ ꯑꯩ ꯆꯪꯉ ꯀꯩꯗꯧ ꯍꯥꯏꯅꯣ? ꯆꯥꯛꯇꯤ ꯌꯦꯡꯉ ꯂꯩꯌꯨ ꯀꯩꯅꯣ꯫ ꯆꯥꯛꯇꯣ ꯂꯩ, ꯌꯦꯡꯉ ꯂꯩꯌꯦ꯫ ꯀꯔꯤ? ꯅꯥꯀꯟ ꯈꯣꯝꯅꯤꯡꯉꯥꯏ ꯌꯥꯝ ꯂꯩꯌꯦ꯫ ꯑꯗ ꯕꯣꯔꯥ ꯄꯥꯏꯔ ꯆꯠꯂꯒꯦ ꯍꯥꯏꯕ꯭ꯔꯣ? ꯀꯩꯅꯣꯗ ꯁꯣꯔꯣꯛꯇꯁꯨ ꯃꯌꯥꯝ ꯐꯅꯌꯥꯝ ꯇꯥꯔꯝꯒꯅꯤ, ꯀꯪꯂꯥꯒꯤ ꯃꯈꯥꯗꯁꯨ꯫ ꯀꯪꯂꯥꯒꯤ ꯐꯨꯠꯄꯥꯠꯇꯣ, ꯑꯗꯨꯁꯨ ꯀꯩꯅꯣ ꯅꯨꯡ ꯍꯧꯕꯅꯤꯅ꯫ ꯍꯣꯏ꯫ ꯅꯪ ꯀꯌꯥꯝ ꯀꯨꯏꯔꯒꯦ? ꯄꯨꯡ 7:30ꯗꯩ꯫ ꯄꯨꯡ 7:30ꯗꯩ ꯂꯥꯛꯄ꯭ꯔꯣ ꯅꯪꯕꯣ? ꯍꯦꯟꯃꯟꯈ꯭ꯔꯦꯗ꯫ 7:30ꯗꯩ ꯂꯥꯛꯑꯗꯤ꯫ ꯀꯩꯅꯣ, ꯃꯥꯃ ꯄꯤꯛꯅꯤꯛ ꯆꯠꯂꯦ ꯍꯥꯏꯕ, ꯑꯗꯨꯒꯤ ꯊꯥꯗꯔꯝꯃꯦ꯫ ꯑꯣ꯫ ꯑꯣ꯫ ꯀꯩꯅꯣ, ꯄꯨꯡ 7:30ꯗꯒꯤ ꯂꯥꯛꯑꯦ ꯍꯥꯏꯁꯦ ꯕ꯭ꯔꯁꯀ ꯇꯧꯗꯤ ꯇꯧꯔꯤꯀꯣ? ꯍꯥ? ꯑꯩꯅ ꯃꯥꯜꯂꯦꯗꯨꯅꯤꯅꯦ꯫ ꯅꯣꯏꯗꯤ ꯆꯥꯛ ꯆꯥꯈꯤꯔꯣꯏꯗꯕ꯭ꯔꯣ? ꯐꯥꯒꯤ ꯇꯧꯅꯤꯕ꯫ 8ꯗ ꯂꯥꯛꯏ꯫ 8ꯗ ꯂꯥꯛꯑꯦ꯫ ꯑꯣ, ꯑꯗꯨꯅꯅꯤꯅꯦ, ꯕꯤꯖꯤ ꯐꯣꯟ ꯄꯥꯏꯔꯛꯇꯦꯗꯨꯅꯤꯅꯦ꯫ ꯃꯥꯅ ꯄꯤꯛꯅꯤꯛ ꯀꯥꯏ ꯆꯠꯈꯤꯕ? ꯑꯁ, ꯈꯪꯗꯦ, ꯃꯣꯏ ꯍꯅꯨꯕꯈꯩ ꯆꯠꯄꯗ ꯌꯥꯎꯔꯤ꯫ ꯃꯤꯆꯧꯒꯤ ꯁꯤꯗꯤ ꯄꯨꯁꯜꯂꯛꯈ꯭ꯔꯕ? ꯍꯅꯨꯕꯒ ꯅꯠꯇꯦ꯫ ꯑꯣ, ꯃꯣꯏꯒꯤ ꯕꯦꯗꯃꯤꯟꯇꯟ ꯁꯥꯟꯅꯕ ꯀꯥꯡꯕꯨ ꯑꯃꯅꯤ꯫ ꯍꯣꯏ, ꯍꯣꯏ꯫ ꯐꯔꯦ, ꯐꯔꯦ, ꯑꯩ ꯆꯠꯂꯦ꯫ ꯅꯣꯏꯗꯤ ꯆꯥꯛ ꯆꯥꯔꯕꯣ? ꯆꯥꯔꯦ꯫ ꯂꯥꯛꯑꯣꯃꯤ, ꯁꯤꯝꯇ ꯌꯦꯡꯕꯤꯔꯣ ꯑꯗꯨꯗꯤ꯫ ꯑꯩ ꯆꯥꯛ ꯆꯥꯊꯣꯛꯑꯒꯦ, ꯅꯥꯇꯣꯟꯁꯤꯁꯨ꯫ ꯑꯩ ꯉꯁꯥꯏ ꯖꯦꯔꯣꯛꯁ ꯃꯌꯥꯝ ꯑꯩ ꯈꯔ ꯋꯥꯠꯂꯝꯃꯦꯕꯀꯣ꯫ ꯉꯁꯥꯏ ꯑꯩꯅ ꯑꯩꯒꯤ ꯁꯥꯔꯇꯤꯐꯤꯀꯦꯠ ꯅꯨꯡꯒꯤ ꯖꯦꯔꯣꯛꯁ ꯌꯦꯡꯕꯗꯣ, ꯑꯗꯨꯗ ꯑꯇꯣꯞꯄꯒꯤꯁꯨ ꯑꯃꯨꯛ ꯄꯣꯁ ꯑꯅꯤꯒꯨꯝꯕ ꯊꯥꯖꯤꯟꯒꯦꯅ ꯈꯟꯕ꯫ ꯕꯤꯠꯇꯤ ꯂꯩꯇꯦ, ꯄꯥꯎ ꯇꯥꯕꯗ ꯑꯗꯨꯝ꯫ ꯑꯗꯨꯅ ꯊꯥꯖꯤꯜꯂꯒꯦ꯫ ꯂꯣꯇ꯭ꯔꯤ ꯇꯤꯀꯦꯠ ꯀꯛꯇꯅ ꯂꯣꯇ꯭ꯔꯤ ꯐꯥꯎꯕ ꯌꯥꯄꯣꯠꯇꯦ꯫ ꯑꯗꯨꯒꯤ ꯋꯥꯈꯜꯂꯣꯟꯗ ꯊꯥꯖꯤꯟꯒꯦꯅ ꯇꯧꯕꯅꯤꯗ꯫ ꯑꯗꯨꯗ ꯑꯅꯤ ꯊꯥꯖꯤꯟꯒꯗꯕꯅꯤꯅ ꯖꯦꯔꯣꯛꯁ ꯅꯨꯡꯗꯣ ꯈꯔ ꯋꯥꯠꯂꯝꯕ, ꯑꯗꯨ ꯅꯝꯃꯛꯄ ꯑꯃꯨꯛ ꯊꯦꯡꯈꯤꯕ꯫ ꯍꯪꯉꯣ꯫ ꯑꯗꯨꯅ ꯆꯥꯛ ꯋꯥꯎ꯫ ꯀꯩ ꯍꯥꯏꯒꯦ? ꯁꯦ ꯇꯧꯕꯤꯔꯣꯁꯦ꯫ ꯅꯠꯇ꯭ꯔꯒꯅ ꯁꯤꯗ ꯑꯗꯨꯝ ꯑꯩꯒꯤꯗ ꯄꯣꯈꯝꯗ ꯍꯩꯗꯣꯛꯍꯧꯔꯒꯦ꯫ ꯑꯗꯨꯒ ꯇꯧꯕꯤꯔꯣ꯫ ꯑꯁ, ꯌꯦꯡꯉꯨ, ꯑꯩꯈꯣꯏ ꯀꯕꯣꯛ ꯄꯩ ꯂꯩꯔꯝꯃꯦꯕ꯫ ꯁꯤꯗꯁꯨ ꯌꯥꯎꯔꯤꯕ, ꯀꯅꯥ ꯀꯅꯥꯒꯤꯅꯣ ꯁꯤꯁꯤꯕꯣ? ꯀꯅꯥꯒꯤ ꯀꯕꯣꯛꯅꯣ ꯍꯥꯏꯔꯤꯁꯦ ꯄꯩ ꯃꯌꯥꯝꯁꯤꯕꯣ? ꯍꯥꯃꯦ? ꯑꯗꯨꯗ ꯑꯩꯈꯣꯏꯒꯤ ꯌꯥꯝꯗ꯭ꯔꯣ? ꯑꯩꯈꯣꯏ ꯈꯛꯀꯤ ꯑꯣꯏꯔꯗꯤ꯫ ꯀꯔꯤ ꯏꯔꯣꯝꯕ? ꯌꯣꯡꯆꯥꯛ꯫ ꯌꯣꯡꯆꯥꯛ ꯑꯃ ꯏꯔꯣꯜꯂꯒ ꯀ꯭ꯋꯥꯀꯩꯊꯦꯜꯗꯒꯤ ꯄꯨꯔꯛꯄꯅꯤꯗ꯫ ꯌꯣꯡꯆꯥꯛ ꯑꯃ ꯏꯔꯣꯜꯂꯒ ꯍꯪꯒꯥꯝ ꯄꯦꯔꯦ ꯆꯝꯐꯨꯠ ꯑꯃ ꯆꯥꯔꯗꯤ ꯍꯥꯎꯅꯤꯁꯦ꯫ ꯄꯦꯔꯦ ꯂꯩꯇꯦ, ꯀꯩꯅꯣ ꯇꯧꯒꯦ꯫ ꯀꯩꯅꯣ ꯑꯍꯥꯎꯕꯗꯨꯅ, ꯍꯔꯤꯕꯣꯞ ꯑꯍꯥꯎꯕꯗꯣ꯫ ꯃꯅꯝ ꯌꯥꯝ ꯀꯜꯂꯤꯗ꯫ ꯃꯅꯝꯗꯨꯅꯤꯅꯦ, ꯃꯅꯝ ꯅꯝꯗ꯭ꯔꯗꯤ, ꯃꯅꯝꯗꯨꯅꯤꯅꯦ ꯅꯨꯡꯁꯤ꯫ ꯃꯩꯁꯤ ꯇꯤꯛꯂꯛꯑꯗꯤ ꯁꯥꯏꯌꯦ꯫ ꯍꯦꯛ ꯀꯩ ꯏꯟꯖꯥꯡ ꯆꯥꯅꯔꯛꯀꯦ? ꯉꯥ꯫ ꯇꯨꯅꯥ ꯆꯥꯔꯦ꯫ ꯇꯨꯅꯥ ꯑꯣꯏꯅ? ꯌꯦꯟ ꯅꯠꯇꯕ? ꯑꯩꯗꯤ ꯌꯦꯟꯂꯅꯕꯣ꯫ ꯅꯪ ꯌꯦꯟ ꯆꯥꯏ꯫ ꯑꯣ, ꯂꯩꯍꯧꯔꯤꯕꯣ ꯌꯦꯟ? ꯌꯦꯟ? ꯉꯁꯥꯏꯒꯤꯗꯣ? ꯚꯥꯏ ꯆꯈꯥꯎꯗ ꯌꯥꯎꯔꯤꯌꯦ꯫ ꯆꯥꯒꯦ ꯍꯥꯏꯕ꯭ꯔꯣ? ꯉꯁꯥꯏ ꯑꯩꯅ ꯌꯦꯟ ꯊꯣꯡꯕ ꯆꯥꯕ, ꯌꯦꯟ ꯊꯣꯡꯉꯝꯃꯤ꯫ ꯉꯔꯥꯡ ꯅꯨꯡꯗꯥꯡ ꯌꯦꯟ ꯊꯣꯡ ꯄꯤꯔꯛꯄ꯫ ꯑꯗꯨꯒꯤ ꯆꯥꯕ, ꯃꯥꯗꯤ ꯑꯥꯗ ꯆꯠꯂꯝꯃꯤ ꯆꯥꯗ꯭ꯔꯦꯅ꯫ ꯌꯦꯟ ꯊꯣꯡꯉꯝꯕꯅꯦꯅ꯫ ꯑꯗꯨꯒ ꯇꯨꯅꯥ ꯊꯣꯡꯉꯝꯃꯦ ꯍꯥꯏꯁꯦ꯫ ꯑꯗꯨꯒ ꯍꯧꯖꯤꯛ ꯑꯩꯈꯣꯏꯒꯤ ꯋꯥꯠꯁꯑꯦꯞ ꯍꯥꯡꯕ ꯀꯥꯟꯗ ꯃꯣꯏꯒꯤ ꯄ꯭ꯔꯥꯏꯚꯦꯁꯤ ꯄꯣꯂꯤꯁꯤ ꯑꯃ ꯊꯣꯛꯂꯛꯏꯗꯅ, ꯃꯗꯨꯗꯣ ꯑꯦꯒ꯭ꯔꯤ ꯇꯧꯗ꯭ꯔꯒꯗꯤ ꯐꯦꯕ꯭ꯔꯨꯋꯥꯔꯤꯒꯤ ꯗꯦꯠ 8ꯗꯒꯤ ꯅꯪꯒꯤ ꯋꯥꯠꯁꯑꯦꯞꯀꯤ ꯑꯦꯀꯥꯎꯟꯁꯦ ꯗꯤꯂꯤꯠ ꯇꯧꯔꯅꯤꯅ ꯍꯥꯏꯗꯅ, ꯃꯤ ꯃꯌꯥꯝꯁꯦ, ꯑꯩꯁꯨ ꯃꯉꯥꯏꯔꯦ, ꯑꯗꯨꯝ ꯄ꯭ꯔꯥꯏꯚꯦꯁꯤ ꯄꯣꯂꯤꯁꯤ ꯑꯃ ꯑꯗꯨꯃꯥꯏꯅ ꯑꯦꯒ꯭ꯔꯤꯃꯦꯟ ꯑꯃ ꯁꯥꯏꯟ ꯇꯧꯒꯗꯕ ꯂꯩꯇꯥꯔꯗꯤ ꯀꯩꯅꯣ ꯀꯩꯅꯣ ꯈꯪꯅꯤꯡꯕ ꯄꯥꯈꯠꯄ ꯄꯣꯛꯏꯗꯅ, ꯑꯗꯨꯝ ꯄꯣꯛꯑꯦꯕ ꯑꯩꯁꯨ꯫ ꯑꯗꯨꯕꯨ ꯑꯩꯁꯨ ꯉꯔꯥꯡ ꯅꯍꯥꯟꯗꯒꯤ ꯁꯨꯝ ꯌꯦꯡꯉꯤꯅꯦꯕ ꯌꯨꯇ꯭ꯌꯨꯕꯇ, ꯑꯩꯈꯣꯏꯒꯤ ꯇꯦꯛ ꯔꯤꯚ꯭ꯌꯨ ꯀꯥꯡꯕꯨꯅ ꯃꯗꯨꯒꯤ ꯃꯔꯝꯗ ꯃꯣꯏꯅ ꯍꯥꯏꯕ ꯂꯩꯌꯦꯕ꯫ ꯑꯣ, ꯑꯗ ꯑꯩꯅ ꯌꯥꯅꯤꯡꯉꯦ ꯃꯣꯏꯅ ꯍꯥꯏꯁꯦ꯫ ꯃꯣꯏꯅ ꯍꯥꯏꯁꯦ, ꯋꯥꯠꯁꯑꯦꯞ ꯍꯥꯏꯔꯤꯕ ꯒ꯭ꯔꯨꯞꯁꯦ ꯐꯦꯁꯕꯨꯛ, ꯏꯟꯁꯇꯥꯒ꯭ꯔꯥꯝꯒꯤ ꯃꯈꯥꯗ ꯂꯣꯏꯅꯃꯛ ꯃꯣꯏꯒꯤ ꯀꯝꯄꯅꯤ ꯑꯃꯠꯇꯅꯤ꯫ ꯑꯗꯨꯅ ꯏꯟꯁꯇꯥꯒ꯭ꯔꯥꯝ, ꯐꯦꯁꯕꯨꯛꯀꯤ ꯑꯦꯀꯥꯎꯟꯗꯣ ꯗꯤꯂꯤꯠ ꯇꯧꯗꯕꯤꯗ ꯋꯥꯠꯁꯑꯦꯞ ꯈꯛꯇꯪ ꯄꯥꯏꯔꯔꯣꯏꯅ ꯗꯤꯂꯤꯠ ꯇꯧꯊꯣꯛꯑꯒꯗꯤ ꯀꯩꯝꯇ ꯀꯥꯟꯅꯗꯦ ꯍꯥꯏꯕ꯫ ꯀꯩꯒꯤꯅꯣꯗ ꯐꯦꯁꯕꯨꯛꯇꯨꯁꯨ, ꯏꯟꯁꯇꯥꯒ꯭ꯔꯥꯝꯗꯨꯁꯨ ꯑꯩꯈꯣꯏꯅ ꯐꯣꯇꯣ ꯑꯗꯒꯤ ꯄꯣꯁ ꯃꯌꯥꯝ ꯑꯃ ꯊꯥꯒꯠꯂꯤꯗꯅ, ꯑꯗꯨꯗꯤ ꯃꯗꯨꯗꯤ ꯑꯩꯈꯣꯏꯒꯤ ꯄ꯭ꯔꯥꯏꯚꯦꯁꯤꯗꯣ ꯂꯩꯇ꯭ꯔꯕꯅꯦꯕ꯫ ꯑꯗꯨꯅ ꯀꯩꯝꯇ ꯀꯥꯟꯅꯗꯦ ꯍꯥꯏꯕ꯫ ꯇꯧꯒꯦ ꯍꯥꯏꯔꯒꯅ ꯋꯥꯠꯁꯑꯦꯞꯁꯨ ꯑꯦꯀꯥꯎꯟ ꯍꯥꯡꯗ꯭ꯔꯕ, ꯐꯦꯁꯕꯨꯛꯁꯨ ꯑꯦꯀꯥꯎꯟ ꯍꯥꯡꯗ꯭ꯔꯕ, ꯑꯗꯩ ꯏꯟꯁꯇꯥꯒ꯭ꯔꯥꯝꯁꯨ ꯑꯦꯀꯥꯎꯟ ꯍꯥꯡꯗ꯭ꯔꯒꯗꯤ ꯀꯩꯁꯨ ꯀꯥꯏꯗꯦ ꯍꯥꯏꯕ꯫ ꯃꯗꯨ ꯇꯧꯕꯗꯒꯤ ꯃꯣꯏꯅ ꯍꯥꯏꯁꯦ ꯃꯤ ꯑꯅꯝꯕꯅ ꯑꯩꯈꯣꯏꯒꯤ ꯑꯇꯣꯞꯄ ꯇꯦꯂꯦꯒ꯭ꯔꯥꯝꯅ ꯆꯦꯠꯀꯤ ꯑꯃ ꯂꯩꯕꯗꯣ, ꯑꯦꯞꯁ ꯑꯃ, ꯃꯗꯨꯗ ꯑꯃꯨꯛ ꯁꯤꯐ ꯇꯧꯅꯩ ꯍꯥꯏꯕ꯫ ꯃꯗꯨꯗꯣ ꯀꯥꯟꯅꯗꯦ ꯍꯥꯏꯕꯅꯤꯗ ꯃꯣꯏꯅ ꯍꯥꯏꯁꯤꯅ꯫ ꯑꯗꯣ ꯑꯩꯒꯤꯗꯤ ꯀꯥꯟꯅꯗꯣꯏ ꯅꯠꯇ꯭ꯔꯣ? ꯑꯩꯒꯤꯗꯤ ꯋꯥꯆꯦꯞ ꯈꯛꯇꯪ ꯌꯥꯎꯕꯅꯤꯅ꯫ ꯅꯪꯗꯤ ꯋꯥꯆꯦꯞ ꯈꯛꯇꯪ ꯌꯥꯎꯏꯗꯅ, ꯐꯦꯁꯕꯨꯛ ꯅꯨꯡ ꯑꯦꯀꯥꯎꯟ ꯂꯩꯇꯦꯗꯅ꯫ ꯈꯪꯕ, ꯅꯪꯁꯦ ꯋꯥꯆꯦꯞ ꯗꯤꯂꯤꯠ ꯇꯧꯊꯣꯛꯑꯦꯕ꯫ ꯍꯥ? ꯑꯗꯨꯗꯤ ꯅꯪꯁꯦ ꯋꯥꯆꯦꯞꯇꯤ ꯄꯥꯏꯕꯗꯤ ꯌꯥꯔꯔꯣꯏꯗꯅ꯫ ꯆꯨꯝꯃꯕ? ꯅꯪꯒꯤ ꯐ꯭ꯔꯦꯟ ꯁꯔꯀꯜ, ꯑꯩꯗꯤ ꯋꯥꯆꯦꯞ ꯄꯥꯏꯗꯣꯔꯤꯗꯅ꯫ ꯑꯗꯩ ꯅꯪꯅ ꯉꯁꯥꯏꯒꯤ ꯄꯣꯠ ꯑꯃꯗ, ꯇꯦꯂꯦꯒ꯭ꯔꯥꯝ ꯍꯥꯏꯔꯤꯕ ꯄꯣꯠ ꯑꯃꯗ ꯅꯪ ꯍꯥꯡꯉꯦ ꯈꯜꯂꯦꯕ, ꯀꯅꯥꯝꯇ ꯍꯥꯡꯉꯛꯇ꯭ꯔꯦꯕ ꯃꯗꯨꯗꯗꯤ꯫ ꯑꯗꯨꯗꯤ ꯁꯤꯒꯨꯝꯕꯒꯤ ꯊ꯭ꯔꯨꯗꯗꯤ ꯋꯥꯔꯤ ꯁꯥꯟꯅꯕ ꯑꯃꯨꯛ ꯌꯥꯔꯔꯣꯏꯕ꯫ ꯒ꯭ꯌꯥꯟ ꯇꯥꯕ꯭ꯔꯥ? ꯍꯣꯏ, ꯁꯪꯉꯦ ꯑꯗꯨꯝ꯫ ꯑꯗꯨꯅ ꯗꯤꯁꯤꯖꯟꯗꯤ ꯃꯥ ꯃꯥꯅ ꯐꯖ ꯐꯖꯅ ꯈꯜꯂꯒ ꯑꯗꯨꯝ ꯂꯦꯞꯄꯤꯌꯨ ꯍꯥꯏꯖꯕꯅꯤꯀꯣ꯫ ꯁꯤ ꯑꯩꯅ ꯐꯣꯡꯕ ꯄꯦꯄꯔ ꯃꯌꯥꯝꯅꯤ ꯁꯤꯁꯦ꯫ ꯑꯩꯅ ꯔꯤꯁꯔꯁ ꯇꯧꯔꯤꯀꯥꯟꯗ ꯐꯣꯡꯈꯤꯕ ꯄꯦꯄꯔ ꯃꯌꯥꯝꯅꯤ꯫ ꯂꯣꯏꯅꯃꯛ ꯖꯦꯔꯣꯛꯁ ꯂꯣꯏꯅꯃꯛ ꯀꯥꯞꯄ ꯂꯣꯏꯔꯦꯕ꯫ ꯑꯗꯨꯗ ꯉꯁꯥꯏ ꯑꯩꯅ ꯊꯥꯖꯤꯟꯒꯦꯅ ꯍꯥꯏꯔꯤꯕ ꯄꯣꯁ ꯑꯅꯤꯗꯣ, ꯑꯦꯁꯤꯁꯇꯦꯟ ꯄ꯭ꯔꯣꯐꯦꯁꯔ ꯑꯃꯒ ꯑꯦꯁꯤꯁꯇꯦꯟ ꯔꯦꯖꯤꯁꯇ꯭ꯔꯥꯔꯒꯤ ꯄꯣꯁ ꯑꯅꯤꯁꯦ ꯊꯥꯖꯤꯟꯒꯦꯅ ꯇꯧꯕꯅꯦꯕ꯫ ꯑꯗꯨꯗ ꯋꯥꯈꯜꯁꯦ ꯈꯟꯖꯥꯟꯅꯔꯤꯕ꯫ ꯅꯤꯝꯕꯨ ꯅꯤꯝꯕꯨ, ꯅꯤꯝꯕꯨ ꯅꯤꯝꯕꯨ, ꯅꯤꯝꯕꯨ ꯅꯤꯝꯕꯨ ꯄꯥꯎꯁꯦ ꯖꯥꯠ ꯖꯥꯠ ꯁꯨꯝ ꯇꯥꯕꯁꯤꯗꯕꯨꯀꯣ꯫ ꯑꯗꯨꯅ ꯑꯩ ꯐꯖꯅ ꯈꯜꯂꯒ ꯊꯥꯖꯤꯜꯂꯦ ꯐꯔꯦ, ꯊꯥꯖꯤꯟꯗ꯭ꯔꯦ ꯐꯔꯦ, ꯃꯗꯨꯗꯤ ꯀꯣꯟꯅ ꯑꯃꯨꯛ ꯗꯤꯁꯥꯏꯠ ꯇꯧꯔꯒꯦꯕ꯫ ꯑꯩꯒ ꯑꯩ ꯅꯨꯄꯤꯒꯁꯨ ꯁꯤꯗ ꯋꯥꯔꯤ ꯁꯥꯟꯅꯔꯝꯃꯤꯅꯦꯕ꯫ ꯑꯗꯨꯅ ꯑꯩ ꯉꯁꯤꯒꯤ ꯕ꯭ꯂꯣꯒꯁꯤꯗꯤ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯒꯁꯤ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣꯀꯣ꯫ ꯃꯤ ꯆꯥꯅ ꯐꯖꯅ ꯂꯩꯕꯤꯌꯣ꯫ So please be safe and be healthy. Bye bye. Good night. Choo. Bye bye. ꯅꯤꯝꯕꯨ ꯅꯤꯝꯕꯨ ꯍꯥꯏꯁꯦ ꯃꯌꯥꯝ ꯈꯪꯉꯝꯒꯅꯤꯀꯣ ꯍꯧꯖꯤꯛꯀꯤ ꯁꯤꯁꯇꯦꯝꯗ꯫